ꯁ꯭ꯇꯦꯠ ꯑꯁꯤꯗ ꯁꯣꯠꯊꯅ ꯂꯩꯔꯤꯕ ꯕꯥꯏꯑꯣꯒ꯭ꯌꯥꯁꯀꯤ ꯏꯍꯧ ꯑꯁꯤ ꯍꯦꯟꯅ ꯃꯄꯥꯡꯒꯜ ꯂꯩꯍꯟꯅꯕ ꯆꯍꯤ ꯑꯁꯤꯒꯤ ꯃꯥꯔꯆ ꯊꯥ ꯐꯥꯎꯕꯒꯤ ꯃꯅꯨꯡꯗ ꯕꯥꯏꯑꯣꯒ꯭ꯌꯥꯁ ꯄ꯭ꯂꯥꯟꯠ 150 ꯏꯟꯁꯇꯣꯜ ꯇꯧꯔꯒꯅꯤ ꯍꯥꯏꯅ ꯃꯅꯤꯔꯦꯗꯥꯒꯤ ꯗꯥꯏꯔꯦꯛꯇꯔ ꯑꯦꯟ ꯄ꯭ꯔꯕꯤꯟꯅ ꯐꯣꯡꯗꯣꯔꯛꯂꯤ꯫ ꯋꯥꯐꯝ ꯑꯁꯤꯡ ꯑꯁꯤ ꯃꯅꯤꯄꯨꯔ ꯔꯤꯅ꯭ꯌꯨꯑꯦꯕꯜ ꯏꯅꯔꯖꯤ ꯗꯤꯕꯦꯂꯞꯃꯦꯟꯠ ꯑꯦꯖꯦꯟꯁꯤ, ꯃꯅꯤꯔꯦꯗꯥꯅ ꯁꯤꯜꯂꯒ ꯁ꯭ꯃꯣꯜ ꯕꯥꯏꯑꯣꯒ꯭ꯌꯥꯁ ꯄ꯭ꯂꯥꯟꯠꯀ ꯃꯔꯤ ꯂꯩꯅꯅ ꯍꯣꯇꯦꯜ ꯏꯝꯐꯥꯜꯗ ꯄꯥꯡꯊꯣꯛꯄ 1 day seminar cum orientation and awareness programꯗ ꯃꯍꯥꯛꯅ ꯐꯣꯡꯗꯣꯛꯈꯤꯕꯅꯤ꯫ Transformation Waste into Clean Energy ꯍꯥꯏꯕ ꯊꯤꯝ ꯑꯁꯤꯒꯤ ꯃꯈꯥꯗ ꯄꯥꯡꯊꯣꯛꯄ ꯊꯧꯔꯝ ꯑꯗꯨꯒ ꯃꯔꯤ ꯂꯩꯅꯅ ꯑꯦꯟ ꯄ꯭ꯔꯕꯤꯟꯅ ꯄꯥꯎꯃꯤꯁꯤꯡꯗ ꯍꯥꯏ, ꯁ꯭ꯇꯦꯠ ꯑꯁꯤꯗ ꯕꯥꯏꯑꯣꯒ꯭ꯌꯥꯁꯀꯤ ꯏꯍꯧ ꯑꯁꯤ ꯆꯍꯤ ꯀꯌꯥꯒꯤ ꯃꯃꯥꯡꯗꯒꯤ ꯅꯤꯡꯊꯤꯅ ꯂꯩꯔꯝꯂꯕꯅꯤ꯫ ꯑꯗꯨꯕꯨ ꯍꯧꯈꯤꯕ ꯆꯍꯤ 4-5 ꯑꯁꯤꯗ ꯕꯥꯏꯑꯣꯒ꯭ꯌꯥꯁꯀꯤ ꯏꯍꯧ ꯑꯁꯤ ꯑꯗꯨꯛꯀꯤ ꯃꯇꯤꯛ ꯇꯞꯊꯔꯛꯈꯤ꯫ ꯑꯗꯨꯕꯨ Ministry of New and Renewable Energyꯅ ꯅꯦꯁꯅꯦꯜꯒꯤ ꯊꯥꯛꯇ ꯄꯥꯏꯈꯠꯀꯗꯕ ꯕꯥꯏꯑꯣꯒ꯭ꯌꯥꯁꯀꯤ ꯃꯤꯁꯟ ꯑꯃꯗ ꯃꯅꯤꯄꯨꯔꯒꯤ ꯑꯣꯏꯅ ꯆꯍꯤ ꯑꯁꯤꯒꯤ ꯃꯥꯔꯆ ꯊꯥ ꯐꯥꯎꯕꯗ ꯕꯥꯏꯑꯣꯒ꯭ꯌꯥꯁ ꯄ꯭ꯂꯥꯟꯠ 150 ꯏꯟꯁꯇꯣꯜ ꯇꯧꯔꯒꯅꯤ꯫ ꯍꯥꯏꯔꯤꯕ ꯕꯥꯏꯑꯣꯒ꯭ꯌꯥꯁ ꯄ꯭ꯂꯥꯟꯠ 150 ꯑꯁꯤꯒꯤ ꯃꯅꯨꯡꯗ 71 ꯑꯃꯅ 1 ꯀ꯭ꯌꯨꯕꯤꯛ ꯃꯤꯇꯔꯒꯤ ꯑꯣꯏꯒꯅꯤ, ꯑꯗꯨꯒ ꯑꯇꯣꯞꯄ 75 ꯑꯃꯅ 2 ꯀ꯭ꯌꯨꯕꯤꯛ ꯃꯤꯇꯔꯒꯤ ꯄ꯭ꯂꯥꯟꯠ ꯑꯣꯏꯒꯅꯤ꯫ ꯅꯧꯅ ꯏꯟꯁꯇꯣꯜ ꯇꯧꯒꯗꯧꯔꯤꯕ ꯕꯥꯏꯑꯣꯒ꯭ꯌꯥꯁ ꯄ꯭ꯂꯥꯟꯠ ꯌꯨꯅꯤꯠ ꯑꯃꯒꯤ ꯑꯆꯪꯕ ꯁꯦꯟꯐꯝ ꯑꯁꯤ ꯃꯤꯅꯤꯁꯇ꯭ꯔꯤꯅ ꯆꯥꯗ 40 ꯄꯨꯊꯣꯛꯀꯅꯤ, ꯆꯥꯗ 30 ꯑꯃꯅ ꯁ꯭ꯇꯦꯠ ꯂꯩꯉꯥꯛꯅ ꯁꯕꯁꯤꯗꯤ ꯑꯣꯏꯅ ꯄꯤꯒꯅꯤ, ꯑꯗꯨꯒ ꯂꯦꯝꯍꯧꯔꯤꯕ ꯁꯦꯟꯐꯝ ꯑꯗꯨꯅ ꯕꯦꯅꯤꯐꯤꯁꯔꯤꯁꯤꯡꯅ ꯄꯨꯊꯣꯛꯀꯗꯕꯅꯤ꯫ ꯉꯁꯤꯒꯤ ꯑꯦꯋꯥꯔꯅꯦꯁ ꯄ꯭ꯔꯣꯒ꯭ꯔꯥꯝ ꯑꯁꯤꯗ ꯁꯔꯨꯛ ꯌꯥꯔꯤꯕ ꯕꯦꯅꯤꯐꯤꯁꯔꯤ ꯄꯨꯝꯅꯃꯛ ꯑꯦꯄ꯭ꯂꯤꯀꯦꯁꯟ ꯄꯤꯈ꯭ꯔꯕ ꯉꯥꯛꯇꯅꯤ꯫ ꯃꯇꯧ ꯀꯔꯝꯅ ꯕꯥꯏꯑꯣꯒ꯭ꯌꯥꯁ ꯄ꯭ꯂꯥꯟꯠꯁꯤꯡ ꯑꯁꯤ ꯏꯟꯁꯇꯣꯜ ꯇꯧꯒꯅꯤ ꯑꯃꯗꯤ ꯀꯔꯝꯕ ꯃꯑꯣꯡꯗ ꯁꯤꯖꯤꯟꯅꯒꯗꯒꯦ ꯍꯥꯏꯕꯒꯤ ꯃꯇꯥꯡꯗ IIT Guwahati ꯑꯃꯁꯨꯡ ꯃꯔꯤ ꯂꯩꯅꯕ ꯐꯔꯝꯁꯤꯡꯅ ꯇꯥꯛꯄꯤ ꯇꯝꯕꯤꯒꯅꯤ꯫ ꯃꯃꯥꯡꯗꯗꯤ ꯕꯥꯏꯑꯣꯒ꯭ꯌꯥꯁꯀꯤ ꯄ꯭ꯂꯥꯟꯠꯁꯤꯡ ꯑꯁꯤ ꯆꯦꯛꯅ ꯗꯣꯝꯒꯤ ꯃꯑꯣꯡꯗ ꯁꯥꯔꯝꯕꯅꯤ꯫ ꯍꯥꯏꯔꯤꯕ ꯗꯤꯖꯥꯏꯟ ꯑꯁꯤ ꯂꯤꯛ ꯑꯣꯏꯔꯛꯄꯒꯤ ꯏꯁꯨ ꯀꯌꯥ ꯂꯩꯇꯕ ꯅꯠꯇꯦ꯫ ꯍꯟꯗꯛ ꯅꯧꯅ ꯏꯟꯁꯇꯣꯜ ꯇꯧꯒꯗꯧꯔꯤꯕ ꯄ꯭ꯂꯥꯟꯠꯁꯤꯡ ꯑꯁꯤꯗꯗꯤ ꯍꯥꯏꯔꯤꯕ ꯏꯁꯨ ꯑꯁꯤ ꯂꯩꯇꯅꯕ IIT ꯒꯧꯍꯥꯇꯤꯒ ꯈꯨꯠꯁꯝꯅꯔꯒ ꯄ꯭ꯔꯤꯐꯦꯕ ꯄ꯭ꯂꯥꯁꯇꯤꯛꯅ ꯃꯍꯨꯠ ꯁꯤꯜꯂꯒꯅꯤ꯫ ꯃꯁꯤꯅ ꯕꯥꯏꯑꯣꯒ꯭ꯌꯥꯁ ꯄ꯭ꯂꯥꯟꯠ ꯑꯁꯤ ꯄꯨꯊꯣꯛ ꯄꯨꯁꯤꯟ ꯇꯧꯕꯗꯁꯨ ꯌꯥꯍꯜꯂꯒꯅꯤ꯫ ꯅꯧꯅ ꯄꯥꯏꯈꯠꯀꯗꯧꯔꯤꯕ ꯃꯤꯁꯟ ꯑꯁꯤꯒꯤꯗꯃꯛ ꯑꯍꯥꯟꯕꯒꯤ ꯑꯣꯏꯅ ꯃꯅꯤꯄꯨꯔ ꯂꯩꯉꯥꯛꯀꯤ ꯃꯥꯏꯅꯔ ꯏꯔꯤꯒꯦꯁꯟ ꯗꯤꯄꯥꯔꯠꯃꯦꯟꯠꯀ ꯈꯨꯠꯁꯝꯅꯒꯅꯤ꯫ ꯃꯗꯨꯒꯤ ꯃꯇꯨꯡ ꯇꯥꯔꯛꯄꯗ ꯚꯦꯇꯦꯔꯤꯅꯔꯤ ꯑꯃꯗꯤ ꯑꯇꯩ ꯗꯤꯄꯥꯔꯠꯃꯦꯟꯠꯁꯤꯡꯒ ꯈꯨꯠꯁꯝꯅꯔꯒ ꯁ꯭ꯇꯦꯠ ꯑꯁꯤꯗ ꯕꯥꯏꯑꯣꯒ꯭ꯌꯥꯁ ꯄ꯭ꯂꯥꯟꯠ ꯃꯁꯤꯡ ꯌꯥꯝꯅ ꯏꯟꯁꯇꯣꯜ ꯇꯧꯅꯕ ꯈꯣꯡꯊꯥꯡ ꯄꯥꯏꯈꯠꯀꯅꯤ ꯍꯥꯏꯅ ꯄ꯭ꯔꯕꯤꯟꯅ ꯃꯈꯥ ꯇꯥꯅ ꯐꯣꯡꯗꯣꯛꯈꯤ꯫ ꯃꯅꯤꯄꯨꯔꯗ ꯕꯥꯏꯑꯣꯒ꯭ꯌꯥꯁꯀꯤ ꯃꯨꯚꯃꯦꯟꯠꯁꯤ ꯃꯃꯥꯡ ꯆꯍꯤ ꯈꯔꯗ ꯍꯧꯔꯨꯔꯒ ꯕꯥꯏꯑꯣꯒ꯭ꯌꯥꯁꯀꯤ ꯃꯨꯚꯃꯦꯟꯠꯁꯤ ꯈꯤꯇꯪ ꯆꯍꯤ 4-5ꯁꯤꯗ ꯌꯥꯝꯅ ꯁꯣꯠꯊꯕ꯫ ꯑꯗꯨꯅ ꯃꯔꯝ ꯑꯣꯏꯔꯒ ꯍꯧꯖꯤꯛ MNREꯒꯤ ꯅꯦꯁꯅꯦꯜ ꯀꯩꯅꯣꯁꯤ, ꯕꯥꯏꯑꯣꯒ꯭ꯌꯥꯁꯀꯤ ꯃꯤꯁꯟꯁꯤꯗ ꯃꯅꯤꯄꯨꯔꯗ ꯕꯥꯏꯑꯣꯒ꯭ꯌꯥꯁꯀꯤ ꯀꯩꯅꯣꯁꯤ ꯍꯟꯗꯛ ꯆꯍꯤꯗꯒꯤ ꯑꯩꯈꯣꯏ ꯄꯥꯡꯊꯣꯛꯄ ꯍꯧꯒꯗꯣꯔꯤꯅꯤ꯫ ꯑꯗꯨꯅ ꯃꯁꯤ ꯍꯧꯖꯤꯛ ꯐꯣꯔ the first, ꯍꯟꯗꯛꯀꯤ ꯏꯌꯔꯁꯤꯗ ꯑꯩꯈꯣꯏꯅ ꯃꯥꯔꯆ ꯐꯥꯎꯗ ꯂꯣꯏꯁꯤꯟꯗꯣꯔꯤꯁꯤ 150 ꯕꯥꯏꯑꯣꯒ꯭ꯌꯥꯁ ꯌꯨꯅꯤꯠꯁꯅꯤ, ꯄ꯭ꯂꯥꯟꯠꯁꯅꯤ꯫ ꯁꯤꯒꯤ ꯃꯅꯨꯡꯗ 75ꯁꯤꯅ 1 ꯀ꯭ꯌꯨꯕꯤꯛ ꯃꯤꯇꯔꯁ, ꯑꯗꯒꯤ then another 75ꯁꯤꯅ 2 ꯀ꯭ꯌꯨꯕꯤꯛ ꯃꯤꯇꯔꯁꯀꯤ ꯑꯩꯈꯣꯏ ꯄ꯭ꯂꯥꯟꯠꯅꯤ꯫ ꯍꯥꯟꯅ ꯕꯥꯏꯑꯣꯒ꯭ꯌꯥꯁ ꯇꯧꯕꯁꯦ ꯑꯩꯈꯣꯏ ꯆꯦꯛꯅ ꯁꯥꯕ ꯗꯨꯝ ꯇꯥꯏꯞ ꯁꯤ ꯇꯧꯔꯝꯕꯁꯤ ꯂꯤꯀꯦꯖꯀꯤ ꯀꯔꯤ ꯏꯁꯨ ꯌꯥꯝ ꯂꯩꯕꯁꯤꯅ ꯃꯔꯝ ꯑꯣꯏꯗꯅ ꯍꯧꯖꯤꯛ IIT ꯀꯩꯅꯣꯒ ꯑꯩꯈꯣꯏ ꯒꯧꯍꯥꯇꯤꯒ ꯈꯨꯠꯁꯝꯅꯔꯒ ꯄ꯭ꯔꯤꯐꯦꯕ ꯄ꯭ꯂꯥꯁꯇꯤꯛꯀꯤ ꯀꯩꯅꯣꯅꯤ ꯍꯧꯖꯤꯛ ꯁꯄ꯭ꯂꯥꯏ ꯇꯧꯗꯧꯔꯤꯁꯦ꯫ ꯁꯤꯗꯗꯤ ꯌꯥꯝ ꯗ꯭ꯌꯨꯔꯦꯕꯜ ꯑꯣꯏꯕ, ꯄꯨꯊꯣꯛ ꯄꯨꯁꯤꯟꯗꯁꯨ ꯌꯥꯝ ꯅꯨꯡꯉꯥꯏꯕ ꯄ꯭ꯔꯤꯐꯦꯕ ꯁꯤꯖꯤꯟꯅꯔꯒ 150 ꯀꯩꯅꯣꯁꯤ, ꯕꯥꯏꯑꯣꯒ꯭ꯌꯥꯁ ꯄ꯭ꯂꯥꯟꯠꯁꯤ ꯑꯩꯈꯣꯏ ꯏꯟꯁꯇꯣꯜ ꯇꯧꯗꯣꯏꯅꯤ꯫